ꯅꯣꯔꯊ ꯏꯁ꯭ꯠ ꯁ꯭ꯇꯦꯠꯁꯤꯡꯗ ꯂꯩꯔꯤꯕ ꯏꯂꯤꯒꯦꯜ ꯏꯃꯤꯒ꯭ꯔꯦꯟꯠꯁꯤꯡꯗ ꯁꯤꯇꯤꯖꯦꯟꯁꯤꯞꯀꯤ ꯁ꯭ꯇꯦꯇꯁ ꯄꯤꯕ ꯌꯥꯔꯣꯏ꯫ ꯃꯅꯤꯄꯨꯔ ꯌꯥꯎꯅ ꯑꯋꯥꯡ ꯅꯣꯡꯄꯣꯛ ꯂꯝꯗꯝꯒꯤ ꯌꯦꯜꯍꯧꯃꯤꯁꯤꯡꯗ ꯁꯣꯛꯄ ꯌꯥꯕ ꯊꯕꯛ ꯊꯧꯔꯝꯁꯤꯡꯗ ꯅꯣꯔꯊ ꯏꯁ꯭ꯠ ꯁ꯭ꯇꯨꯗꯦꯟꯠ ꯑꯣꯔꯒꯅꯥꯏꯖꯦꯁꯟ, ꯅꯦꯁꯣ, ꯑꯃꯗꯤ ꯑꯣꯜ ꯃꯅꯤꯄꯨꯔ ꯁ꯭ꯇꯨꯗꯦꯟꯠ ꯌꯨꯅꯤꯌꯟ, ꯑꯦꯝꯁꯨꯅ ꯈꯛ ꯌꯦꯡꯂꯒ ꯂꯩꯊꯣꯛꯂꯣꯏ ꯍꯥꯏꯅ ꯅꯦꯁꯣꯒꯤ ꯑꯦꯁꯤꯁ꯭ꯇꯦꯟꯠ ꯖꯦꯅꯔꯦꯜ ꯁꯦꯀ꯭ꯔꯦꯇꯔꯤ W ꯁꯅꯥꯇꯣꯝꯕ ꯃꯩꯇꯩꯅ ꯐꯣꯡꯗꯣꯛꯈ꯭ꯔꯦ꯫ ꯍꯤꯔꯝ ꯑꯁꯤꯒꯤ ꯃꯇꯥꯡꯗ ꯉꯁꯤ ꯄꯥꯡꯊꯣꯛꯄ ꯄꯥꯎꯒꯤ ꯃꯤꯐꯝ ꯑꯃꯗ W ꯁꯅꯥꯇꯣꯝꯕꯅ ꯍꯥꯏ, ꯁꯤꯇꯤꯖꯦꯟꯁꯤꯞ ꯑꯦꯃꯦꯟꯗꯃꯦꯟꯠ ꯑꯦꯛꯠ, CAAꯒꯤ ꯃꯥꯌꯣꯛꯇ ꯁꯨꯄ꯭ꯔꯤꯝ ꯀꯣꯔꯠꯇ ꯊꯥꯔꯛꯄ ꯏꯟꯗꯤꯌꯥꯒꯤ ꯑꯄꯨꯟꯕ ꯄꯦꯇꯤꯁꯟ 200ꯒꯤ ꯃꯅꯨꯡꯗ ꯑꯣꯜ ꯑꯁꯥꯝ ꯁ꯭ꯇꯨꯗꯦꯟꯠ ꯌꯨꯅꯤꯌꯟ, AASU, ꯑꯃꯗꯤ ꯅꯦꯁꯣꯅ ꯊꯥꯈꯤꯕ ꯄꯦꯇꯤꯁꯟ ꯑꯁꯤꯒ ꯈꯦꯠꯅꯕ ꯈꯔ ꯂꯩ꯫ ꯑꯁꯥꯝ ꯑꯃꯗꯤ ꯇ꯭ꯔꯤꯄꯨꯔꯥꯒꯤ ꯑꯣꯏꯅ ꯀꯦꯁ ꯑꯁꯤꯒꯤ ꯍꯤꯌꯔꯤꯡ ꯆꯠꯊꯔꯛꯄꯗ ꯉꯔꯥꯡ ꯁꯨꯄ꯭ꯔꯤꯝ ꯀꯣꯔꯠꯀꯤ ꯆꯤꯐ ꯖꯁꯇꯤꯁ ꯌꯥꯎꯕ ꯖꯖ ꯑꯍꯨꯝꯒꯤ ꯕꯦꯟꯆ ꯑꯃꯅ ꯆꯍꯤ ꯑꯁꯤꯒꯤ ꯃꯦ ꯇꯥꯡ 5ꯗꯒꯤ AASU ꯑꯃꯗꯤ ꯅꯦꯁꯣꯅ ꯊꯥꯈꯤꯕ ꯄꯦꯇꯤꯁꯟ ꯑꯁꯤꯒꯤ ꯑꯣꯏꯅ ꯇꯣꯉꯥꯟꯅ ꯈꯟꯅꯗꯨꯅ ꯐꯥꯏꯅꯦꯜ ꯍꯤꯌꯔꯤꯡ ꯍꯧꯔꯒꯅꯤ ꯍꯥꯏꯅ ꯑꯣꯔꯗꯔ ꯊꯣꯛꯈꯤ꯫ ꯅꯣꯔꯊ ꯏꯁ꯭ꯠ ꯁ꯭ꯇꯦꯠ ꯑꯁꯤ ꯍꯥꯟꯅꯗꯒꯤ ꯏꯂꯤꯒꯦꯜ ꯏꯃꯤꯒ꯭ꯔꯦꯟꯠꯀꯤ ꯆꯩꯊꯦꯡ ꯅꯪꯂꯒ ꯂꯥꯛꯂꯤ꯫ CAAꯒꯤ ꯑꯣꯏꯅ ꯀꯨꯝꯖꯥ 2014ꯒꯤ ꯗꯤꯁꯦꯝꯕꯔ ꯊꯥꯒꯤ ꯃꯃꯥꯡꯗ ꯆꯪꯉꯛꯄ ꯕꯪꯒ꯭ꯂꯥꯗꯦꯁ, ꯄꯥꯀꯤꯁꯇꯥꯟ ꯑꯃꯗꯤ ꯑꯐꯒꯥꯅꯤꯁꯇꯥꯟꯒꯤ ꯅꯟ ꯃꯨꯁꯂꯤꯝꯁꯤꯡ ꯗꯣꯀꯨꯃꯦꯟꯠ ꯑꯃꯠꯇ ꯌꯥꯎꯗ꯭ꯔꯕꯁꯨ ꯏꯟꯗꯤꯌꯥꯒꯤ ꯁꯤꯇꯤꯖꯦꯟꯁꯤꯞꯀꯤꯗꯃꯛ ꯑꯦꯄ꯭ꯂꯥꯏ ꯇꯧꯕꯗ ꯑꯌꯥꯕ ꯄꯤꯔꯤ꯫ ꯑꯗꯨꯕꯨ ILP ꯆꯠꯅꯔꯤꯕ ꯃꯅꯤꯄꯨꯔ, ꯃꯤꯖꯣꯔꯥꯝ, ꯅꯥꯒꯥꯂꯦꯟꯗ ꯑꯃꯗꯤ ꯑꯔꯨꯅꯥꯆꯜ ꯄ꯭ꯔꯗꯦꯁ ꯑꯃꯗꯤ ꯀꯣꯟꯁꯇꯤꯇ꯭ꯌꯨꯁꯟꯒꯤ ꯁꯤꯛꯁ ꯁꯦꯗꯨꯜ ꯑꯦꯔꯤꯌꯥ ꯑꯣꯏꯔꯤꯕ ꯃꯦꯘꯥꯂꯌꯥ ꯑꯃꯗꯤ ꯇ꯭ꯔꯤꯄꯨꯔꯥꯒꯤ ꯃꯐꯝ ꯑꯌꯥꯝꯕꯗ ꯑꯦꯛꯠ ꯑꯁꯤ ꯆꯠꯅꯔꯣꯏ꯫ ꯑꯗꯨꯝ ꯑꯣꯏꯅꯃꯛ, ꯑꯁꯥꯝꯒꯤ ꯑꯣꯏꯅ ꯆꯥꯗ 70ꯒꯤ ꯑꯦꯔꯤꯌꯥꯗꯗꯤ CAA ꯑꯁꯤ ꯏꯝꯄ꯭ꯂꯤꯃꯦꯟꯠ ꯇꯧꯒꯗꯧꯔꯤ꯫ NRC ꯇꯧꯈ꯭ꯔꯕ ꯐꯥꯎꯕ ꯆꯌꯦꯠꯅꯕ ꯀꯌꯥ ꯂꯩꯔꯤꯕ ꯑꯁꯥꯝꯗ ꯀꯔꯤꯒꯨꯝꯕ CAA ꯑꯁꯤ ꯑꯁꯥꯝꯗ ꯆꯠꯅꯔꯛꯄ ꯇꯥꯔꯕꯗꯤ ꯑꯋꯥꯡ ꯅꯣꯡꯄꯣꯛ ꯂꯝꯗꯝꯒꯤ ꯁ꯭ꯇꯦꯠꯁꯤꯡꯒꯤ ꯃꯅꯨꯡꯗ ꯗꯦꯃꯣꯒ꯭ꯔꯥꯐꯤꯛ ꯆꯦꯂꯦꯟꯖ ꯑꯃ ꯂꯥꯛꯀꯅꯤ꯫ ꯂꯣꯏꯅꯅ ꯄꯣꯂꯤꯇꯤꯀꯦꯜꯂꯤ ꯑꯃꯁꯨꯡ ꯏꯀꯣꯅꯣꯃꯤꯀꯦꯜꯂꯤ ꯊ꯭ꯔꯦꯠ ꯂꯥꯛꯄꯒꯤ ꯐꯤꯕꯝꯁꯨ ꯂꯩꯔꯛꯀꯅꯤ꯫ ꯅꯦꯁꯣꯒꯤ ꯆꯥꯔꯇꯔ ꯑꯣꯐ ꯗꯤꯃꯥꯟꯒꯤ ꯃꯅꯨꯡ ꯆꯟꯅ ꯑꯋꯥꯡ ꯅꯣꯡꯄꯣꯛ ꯂꯝꯗꯝꯒꯤ ꯁ꯭ꯇꯦꯠ ꯈꯨꯗꯤꯡꯃꯛꯇ NRC ꯇꯧꯒꯗꯕꯅꯤ ꯍꯥꯏꯕ ꯋꯥꯐꯝ ꯂꯩꯈ꯭ꯔꯕꯅꯤ꯫ NRC ꯇꯧꯗꯅ ꯁꯦꯟꯁꯁ ꯇꯧꯕ ꯌꯥꯔꯣꯏ ꯍꯥꯏꯕꯁꯤ ꯅꯦꯁꯣꯒꯤ ꯑꯆꯦꯠꯄ ꯐꯤꯔꯦꯞꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯅꯣꯔꯠ ꯏꯁ ꯁ꯭ꯇꯦꯠ ꯍꯥꯏꯕꯁꯤ ꯍꯥꯟꯅ ꯏꯂꯤꯒꯦꯜ ꯏꯃꯤꯒ꯭ꯔꯦꯟꯒꯤ ꯑꯩꯈꯣꯏꯒꯤ ꯑꯣꯜꯔꯦꯗꯤ ꯄ꯭ꯔꯣꯕ꯭ꯂꯦꯝ ꯑꯩꯈꯣꯏꯁꯦ ꯐꯦꯁ ꯇꯧꯔꯒ ꯂꯩꯔꯕꯅꯦꯕ꯫ ꯑꯩꯈꯣꯏꯒꯤ ꯅꯣꯔꯠ ꯏꯁ ꯁ꯭ꯇꯦꯠꯁꯤꯗ ꯄꯣꯂꯤꯇꯤꯀꯦꯂꯤ, ꯏꯀꯣꯅꯣꯃꯤꯀꯦꯂꯤ, ꯑꯗꯨꯒ ꯑꯩꯈꯣꯏꯗ ꯊ꯭ꯔꯦꯠ ꯂꯥꯛꯄ, it may be Hindu, it may be Muslim, it may be Meitei, it may be Naga, illegal immigrant is illegal immigrant. Illegal immigrant ꯑꯃꯠꯇ ꯁꯤꯇꯤꯖꯟꯁꯤꯞ ꯄꯤꯕ ꯌꯥꯔꯣꯏ꯫ ꯃꯁꯤ ꯅꯦꯁꯣ ꯑꯃꯁꯨꯡ ꯑꯥꯁꯨ ꯑꯃꯁꯨꯡ ꯅꯣꯔꯠ ꯏꯁꯇ ꯂꯩꯔꯤꯕ ꯇꯣꯉꯥꯟ ꯇꯣꯉꯥꯟꯕ ꯏꯟꯗꯤꯖꯤꯅꯁ ꯄꯤꯄꯜꯁꯤꯡꯒꯤ ꯃꯁꯤ ꯌꯥꯝ ꯆꯦꯠꯄ ꯁ꯭ꯇꯦꯟꯅꯦꯕ꯫ ꯍꯧꯖꯤꯛ ꯆꯠꯊꯒꯗꯧꯔꯤꯕ ꯃꯦ 5ꯇꯒꯤ ꯍꯧꯒꯗꯧꯔꯤꯕ ꯐꯥꯏꯅꯦꯜ ꯍꯤꯌꯔꯤꯡꯁꯤꯒꯤ ꯃꯇꯨꯡ ꯏꯟꯅ ꯀꯔꯤ ꯍꯥꯏꯒꯦ ꯍꯥꯏꯕ ꯃꯇꯝꯗ, ꯑꯩꯈꯣꯏꯒꯤ ꯀꯥꯅ ꯃꯔꯨꯑꯣꯏꯅ ꯁꯣꯛꯍꯜꯂꯤꯕ ꯑꯁꯥꯝ ꯑꯃꯁꯨꯡ ꯇ꯭ꯔꯤꯄꯨꯔꯥꯒꯤꯁꯤ ꯑꯩꯈꯣꯏ ꯇꯣꯉꯥꯟꯅ ꯈꯟꯅꯒꯅꯤ ꯍꯥꯏꯕꯅꯤ꯫ ꯁꯤꯐꯥꯎꯗ ꯅꯦꯁꯣꯅ ꯊꯦꯡꯈꯥꯡ ꯀꯌꯥꯗ ꯍꯣꯠꯅꯖꯔꯛꯇꯨꯅ ꯂꯥꯛꯄ ꯑꯗꯨꯒꯨꯝꯕꯁꯤ ꯑꯩꯈꯣꯏꯒꯤ ꯃꯥꯏ ꯄꯥꯛꯄꯒꯤ, ꯐꯪꯕꯒꯤ ꯂꯝꯕꯤꯔꯣꯝꯗ ꯌꯥꯝ ꯅꯛꯁꯜꯂꯛꯑꯦ꯫ ꯃꯌꯥꯝꯅꯁꯨ ꯁꯄꯣꯔꯠ ꯇꯧꯕꯤꯌꯨ ꯑꯃꯗꯤ ꯇꯨꯡꯗ ꯂꯥꯛꯀꯗꯧꯔꯤꯕ ꯑꯩꯈꯣꯏꯒꯤ ꯏꯟꯗꯤꯖꯤꯅꯁ ꯄꯤꯄꯜꯗ ꯁꯣꯛꯄ ꯌꯥꯕ ꯊꯕꯛ ꯊꯧꯔꯝꯁꯤꯡꯗ ꯅꯦꯁꯣ ꯑꯃꯁꯨꯡ ꯑꯦꯝꯁꯨꯅ ꯇꯨꯃꯤꯟꯅ ꯌꯦꯡꯗꯨꯅ ꯂꯩꯔꯣꯏ, ꯑꯗꯨꯝ ꯃꯥꯌꯣꯛꯅꯒꯅꯤ ꯍꯥꯏꯅ ꯊꯝꯖꯔꯤ꯫